ꯀ꯭ꯂꯥꯁ 12ꯀꯤ ꯑꯥꯔꯠꯁ ꯁ꯭ꯇ꯭ꯔꯤꯝꯗ 7 ꯄꯣꯖꯤꯁꯟ ꯇꯥꯔꯛꯈ꯭ꯔꯕ ꯆꯨꯔꯆꯥꯟꯗꯄꯨꯔꯗꯒꯤ ꯂꯥꯟꯖꯦꯟꯅꯔꯛꯈꯤꯕ ꯔꯥꯖ ꯊꯧꯗꯥꯝꯒꯤ ꯄꯥꯟꯗꯝꯗꯤ ꯁꯤꯚꯤꯜ ꯁꯔꯚꯤꯁ ꯊꯥꯗꯨꯅ ꯃꯤꯌꯥꯝꯒꯤ ꯃꯇꯦꯡ ꯄꯥꯡꯕ ꯑꯃꯗꯤ ꯃꯤꯌꯥꯝꯒꯤꯗꯃꯛ ꯑꯐꯕ ꯊꯕꯛ ꯇꯧꯕ ꯄꯥꯝꯃꯤ ꯍꯥꯏꯅ ꯐꯣꯡꯗꯣꯔꯛꯂꯤ꯫ ꯍꯧꯈꯤꯕ 2023ꯒꯤ ꯃꯦ 3ꯒꯤ ꯏꯔꯥꯡꯗ ꯆꯤꯟ ꯀꯨꯀꯤ ꯅꯥꯔꯀꯣ ꯇꯦꯔꯣꯔꯤꯁꯠꯁꯤꯡꯅ ꯆꯨꯔꯆꯥꯟꯗꯄꯨꯔꯗ ꯂꯩꯕ ꯃꯌꯨꯝ ꯃꯀꯩ ꯇꯨꯝꯅ ꯃꯩ ꯊꯥꯗꯣꯛꯄꯤꯈ꯭ꯔꯕ ꯍꯧꯖꯤꯛꯅ ꯂꯥꯟꯖꯦꯟꯅꯔꯛꯇꯨꯅ ꯕꯤꯁꯅꯨꯄꯨꯔꯒꯤ ꯇꯧꯕꯨꯜ ꯃꯈꯥ ꯂꯩꯀꯥꯏꯗ ꯂꯩꯔꯤꯕ ꯍꯟꯗꯛ ꯍꯥꯏꯗꯣꯛꯈꯤꯕ ꯀ꯭ꯂꯥꯁ 12ꯀꯤ ꯑꯥꯔꯠꯁ ꯁ꯭ꯇ꯭ꯔꯤꯝꯗ 7 ꯁꯨꯕ ꯄꯣꯖꯤꯁꯟ ꯇꯥꯔꯛꯂꯕ ꯔꯥꯖ ꯊꯧꯗꯥꯝꯗ ꯄꯨꯛꯅꯤꯡ ꯊꯧꯒꯠꯄ ꯑꯣꯏꯅ ꯂꯥꯏꯛ ꯃꯥꯏꯟꯗꯦꯗ ꯒ꯭ꯔꯨꯞꯅ ꯁꯦꯜꯒꯤ ꯃꯅꯥ ꯂꯨꯄꯥ 10,000 ꯄꯤꯈ꯭ꯔꯦ꯫ ꯊꯧꯔꯝ ꯑꯗꯨꯗ ꯃꯔꯤ ꯂꯩꯅꯅ, ꯉꯥꯛꯄꯤꯒꯅꯤ꯫ ꯊꯧꯔꯝ ꯑꯗꯨꯒ ꯃꯔꯤ ꯂꯩꯅꯅ ꯔꯥꯖ ꯊꯧꯗꯥꯝꯅ ꯃꯈꯥ ꯇꯥꯔꯗꯨꯅ ꯍꯟꯗꯛꯀꯤ ꯑꯦꯛꯖꯥꯝꯗ 7 ꯄꯣꯖꯤꯁꯟ ꯇꯥꯕ ꯉꯝꯈꯤꯕ ꯑꯁꯤ ꯃꯤꯌꯥꯝꯒꯤ ꯃꯇꯦꯡ ꯌꯥꯝꯅ ꯐꯪꯈꯤꯕꯅꯅꯤ꯫ ꯏꯃꯨꯡꯒꯤ ꯁꯦꯜ ꯊꯨꯝꯒꯤ ꯐꯤꯕꯝ ꯐꯠꯇꯦ ꯍꯥꯏꯔꯕꯁꯨ ꯃꯁꯥꯗ ꯈꯪꯍꯜꯂꯛꯈꯤꯗꯦ꯫ ꯃꯍꯥꯛꯀꯤ ꯃꯌꯥꯝꯕ ꯀꯣꯂꯦꯖ ꯊꯥꯗꯣꯛꯂꯒ ꯕꯕꯥꯒꯤ ꯃꯇꯦꯡ ꯄꯥꯡꯗꯨꯅ ꯏꯃꯨꯡꯒꯤ ꯃꯇꯦꯡ ꯄꯥꯡꯈꯤ꯫ ꯌꯨꯅꯥꯀꯣ ꯁ꯭ꯀꯨꯜꯒꯤ ꯍꯣꯁꯇꯦꯜꯗ ꯂꯩꯔꯤꯉꯩꯗ ꯑꯣꯖꯥꯁꯤꯡꯅ ꯇꯤꯟꯅꯕ ꯃꯔꯨꯞ ꯃꯄꯥꯡꯁꯤꯡꯅꯁꯨ ꯄꯣꯖꯤꯇꯤꯚ ꯑꯣꯏꯕ ꯑꯦꯟꯚꯥꯏꯔꯟꯃꯦꯟꯠ ꯑꯃ ꯐꯪꯍꯟꯈꯤ꯫ ꯃꯍꯥꯛꯀꯤ ꯋꯥꯈꯜ ꯆꯔꯥꯡꯅꯕ ꯃꯇꯝꯗ ꯑꯣꯖꯥ ꯙꯅꯕꯤꯔ ꯂꯥꯏꯁ꯭ꯔꯝꯅ ꯄꯔꯁꯣꯅꯦꯜ ꯑꯣꯏꯅ ꯄꯤꯕꯤꯔꯛꯈꯤꯕ ꯑꯦꯗꯚꯥꯏꯁꯁꯤꯡ ꯃꯇꯦꯡ ꯌꯥꯝꯅ ꯑꯣꯏꯈꯤ꯫ ꯑꯣꯖꯥ ꯙꯅꯕꯤꯔ ꯂꯥꯏꯁ꯭ꯔꯝ ꯃꯍꯥꯛꯀꯤ ꯔꯣꯜ ꯃꯣꯗꯦꯜ ꯑꯃ ꯑꯣꯏꯔꯛꯈꯤ꯫ ꯃꯍꯩꯔꯣꯏꯁꯤꯡꯗ ꯍꯥꯏꯖꯅꯤꯡꯕꯗꯤ ꯑꯋꯥꯕ ꯐꯅ ꯌꯥꯝꯅ ꯊꯦꯡꯅꯔꯕꯁꯨ ꯑꯩꯈꯣꯏ ꯍꯣꯠꯅꯕꯗꯤ ꯈꯛ ꯂꯦꯞꯄ ꯌꯥꯗꯦ ꯍꯥꯏꯈꯤ꯫ ꯑꯩꯅ ꯍꯟꯗꯛꯀꯤ ꯀ꯭ꯂꯥꯁ 12 ꯄꯔꯤꯈꯥꯁꯤꯗ 7 ꯄꯣꯖꯤꯁꯟ ꯇꯥꯕ ꯉꯝꯈꯤꯕꯁꯦ ꯑꯩꯒꯤ ꯁꯄꯣꯔꯠ ꯌꯥꯝꯅ ꯐꯪꯕꯒꯤꯗꯃꯛꯇꯅꯤ ꯍꯥꯏꯕ ꯇꯥꯔꯦ꯫ ꯑꯩꯒꯤ ꯄꯦꯔꯦꯟꯠꯁꯀꯤ ꯁꯄꯣꯔꯠ, ꯃꯣꯏꯅ ꯁꯦꯜ ꯊꯨꯝꯒꯤ ꯐꯤꯕꯝ ꯐꯠꯇ꯭ꯔꯦ ꯍꯥꯏ ꯇꯥꯔꯁꯨ ꯑꯩꯉꯣꯟꯗ ꯑꯋꯥꯕ ꯑꯝꯇ ꯂꯩꯍꯟꯈꯤꯗꯅ ꯃꯇꯦꯡ ꯄꯥꯡꯕꯤꯔꯛꯈꯤꯕ, ꯑꯩꯒꯤ ꯏꯌꯥꯝꯕꯃꯛꯅ ꯃꯍꯥꯛꯀꯤ ꯀꯣꯂꯦꯖ ꯊꯥꯗꯣꯛꯇꯨꯅ ꯕꯕꯥꯒꯤ ꯃꯇꯦꯡ ꯄꯥꯡꯈꯤ꯫ ꯑꯩꯒꯤ ꯑꯣꯖꯥꯁꯤꯡꯅ ꯑꯩꯒꯤꯗꯃꯛꯇ ꯑꯁꯨꯛꯀꯤ ꯃꯇꯤꯛ ꯁꯄꯣꯔꯠ ꯇꯧꯈꯤ꯫ ꯑꯩꯅ ꯌꯨꯅꯥꯀꯣꯒꯤ ꯍꯣꯁꯇꯦꯜꯗ ꯂꯩꯔꯤꯉꯩꯗ ꯑꯩꯒꯤ ꯇ꯭ꯔꯣꯃꯥ, ꯅꯨꯡꯉꯥꯏꯇꯕ ꯃꯦꯃꯣꯔꯤꯁ ꯃꯌꯥꯝꯗꯣ ꯀꯥꯎꯊꯣꯛꯅꯕ, ꯍꯦꯟꯅ ꯐꯕ ꯃꯤ ꯑꯃ ꯑꯣꯏꯕ ꯉꯝꯅꯕ ꯑꯩꯒꯤ ꯑꯣꯖꯥꯁꯤꯡ ꯌꯥꯝꯅ ꯍꯣꯠꯅꯕꯤꯈꯤ꯫ ꯃꯣꯏꯒꯤ ꯃꯣꯇꯤꯚꯦꯁꯟꯁꯤꯡ, ꯃꯣꯏꯒꯤ ꯏꯟꯁꯄꯤꯔꯦꯁꯟꯁꯤꯡꯗꯣ ꯌꯥꯎꯔꯝꯗ꯭ꯔꯕꯗꯤ ꯑꯩ ꯉꯁꯤ ꯑꯣꯏꯔꯤꯕ ꯐꯤꯕꯝꯁꯤ ꯑꯣꯏꯕ ꯐꯪꯉꯣꯏ꯫ ꯑꯩꯒꯤ ꯌꯥꯝꯅ ꯗꯥꯎ ꯌꯥꯕ ꯍꯥꯏꯕ ꯇꯥꯔꯗꯤ ꯑꯩꯒꯤ ꯏꯃꯥꯟꯅꯕ ꯏꯃꯥꯟꯅꯕꯤꯁꯤꯡꯁꯦ ꯌꯥꯝꯅ ꯄꯣꯖꯤꯇꯤꯚ ꯑꯣꯏꯕ ꯐ꯭ꯔꯦꯟꯂꯤ ꯏꯟꯚꯥꯏꯔꯟꯃꯦꯟ ꯑꯃꯗ ꯑꯩꯕꯨ ꯃꯇꯦꯡ ꯄꯥꯡꯍꯟꯕꯤꯈꯤ꯫ ꯑꯩꯈꯣꯏ ꯍꯣꯠꯅꯕꯗꯤ ꯂꯦꯞꯄ ꯁꯨꯡꯌꯥ ꯌꯥꯗꯦ꯫ ꯁꯥꯇ꯭ꯔ ꯍꯥꯏꯕꯁꯤꯗꯤ ꯐ꯭ꯌꯨꯆꯔ ꯄꯤꯂꯔꯅꯤ꯫ ꯑꯩꯈꯣꯏꯒꯤ ꯄꯤꯂꯔꯁꯤ ꯀꯟꯗ꯭ꯔꯕꯗꯤ ꯀꯔꯝꯅ ꯏꯃꯥ ꯂꯩꯕꯥꯛꯁꯤ ꯑꯐꯕ ꯑꯀꯟꯕ ꯂꯩꯕꯥꯛ ꯑꯃ ꯑꯣꯏꯒꯅꯤ?